Gender Inclusion and Equality Initiative of PM ꯎꯁꯥꯒꯤ ꯃꯈꯥꯗ ꯅꯨꯃꯤꯠ 3ꯅꯤꯒꯤ ꯑꯣꯏꯕ ꯚꯣꯂꯤꯕꯣꯜ ꯃꯁꯥꯟꯅꯒꯤ ꯅꯨꯄꯤꯁꯤꯡꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯉꯁꯤ ꯂꯤꯕꯔꯦꯜ ꯀꯣꯂꯦꯖꯀꯤ ꯁꯦꯃꯤꯅꯥꯔ ꯍꯣꯜꯗ ꯍꯧꯗꯣꯛꯈ꯭ꯔꯦ꯫ ꯂꯤꯕꯔꯦꯜ ꯀꯣꯂꯦꯖꯅ ꯁꯤꯟꯗꯨꯅ ꯄꯥꯡꯊꯣꯛꯈꯤꯕ ꯊꯧꯔꯝ ꯑꯗꯨꯗ ꯀꯣꯂꯦꯖ ꯑꯁꯤꯒꯤ ꯄ꯭ꯔꯤꯟꯁꯤꯄꯥꯜ ꯄ꯭ꯔꯣꯐꯦꯁꯔ ꯑꯦꯟ ꯁꯟꯖꯣꯏ, VPꯁꯨ ꯑꯣꯏꯔꯤꯕ PM ꯎꯁꯥꯒꯤ ꯅꯣꯗꯦꯜ ꯑꯣꯐꯤꯁꯥꯔ ꯗꯥꯛꯇꯔ W Pradeep Kumar ꯑꯃꯗꯤ ꯑꯇꯩ ꯑꯣꯖꯥꯁꯤꯡ ꯁꯔꯨꯛ ꯌꯥꯈꯤ꯫ ꯁꯥꯟꯅꯕꯗ ꯁꯦꯠꯀꯗꯕ ꯌꯨꯅꯤꯐꯣꯔꯝꯁꯤꯡꯁꯨ ꯄ꯭ꯔꯤꯟꯁꯤꯄꯥꯜꯅ ꯁꯥꯟꯅꯔꯣꯏꯁꯤꯡꯗ ꯌꯦꯟꯊꯣꯛꯈꯤ꯫ ꯇ꯭ꯔꯦꯅꯤꯡ ꯄ꯭ꯔꯣꯒ꯭ꯔꯥꯝ ꯑꯗꯨ PM ꯎꯁꯥ ꯁ꯭ꯀꯤꯝꯒꯤ ꯃꯈꯥꯗ ꯌꯥꯝꯅ ꯀꯥꯟꯅꯒꯗꯧꯕ NEP 2020ꯒꯤ ꯁꯔꯨꯛ ꯑꯃꯅꯤ ꯍꯥꯏꯅ ꯄ꯭ꯔꯤꯟꯁꯤꯄꯥꯜꯅ ꯐꯣꯡꯗꯣꯛꯈꯤ꯫ ꯅꯪꯒꯤ ꯇꯤꯝ ꯁ꯭ꯄꯤꯔꯤꯠ, ꯁꯤꯒꯤ ꯇꯤꯝ ꯁ꯭ꯄꯤꯔꯤꯠꯁꯤꯅ ꯍꯌꯦꯡꯋꯥꯏ ꯀꯩ ꯀꯥꯟꯅꯔꯛꯀꯗꯒꯦ ꯍꯥꯏꯕ ꯃꯇꯝꯗ, ꯅꯪꯅ ꯑꯦꯅꯤ ꯍꯌꯦꯡꯋꯥꯏ ꯑꯣꯐꯤꯁ ꯑꯃꯗ ꯅꯠꯇ꯭ꯔꯒ ꯑꯦꯁꯇꯥꯕ꯭ꯂꯤꯁꯃꯦꯟ ꯑꯃꯗ ꯅꯠꯇ꯭ꯔꯒꯅ ꯀꯝꯄꯦꯅꯤ ꯑꯃ ꯆꯪꯉꯒ ꯊꯕꯛ ꯇꯧꯕ ꯃꯇꯝꯗ, ꯅꯪꯒꯤ ꯇꯤꯝ ꯁ꯭ꯄꯤꯔꯤꯠꯇꯨꯅ ꯍꯌꯦꯡꯋꯥꯏ ꯅꯪ ꯊꯕꯛ ꯇꯧꯕꯗ ꯌꯥꯝ ꯅꯨꯡꯉꯥꯏꯅꯦꯕ, ꯃꯄꯨꯡ ꯐꯥꯕ ꯉꯝꯃꯛꯀꯅꯦꯕ꯫ ꯑꯗꯨꯗꯒꯤ ꯑꯇꯣꯞꯄ ꯑꯃꯅ, ꯅꯪꯅ ꯍꯌꯦꯡꯋꯥꯏ ꯒ꯭ꯔꯨꯞ ꯂꯤꯗꯔ ꯑꯣꯏꯅ ꯂꯥꯛꯄ ꯃꯇꯝꯗ, ꯃꯌꯥꯝꯁꯤ ꯐꯖꯅ ꯀꯣꯑꯣꯔꯗꯤꯅꯦꯁꯟ ꯇꯧꯔꯀꯥꯟꯗ ꯃꯌꯥꯝꯁꯦ ꯃꯥꯁꯤ ꯆꯠꯄ ꯉꯝꯃꯛꯀꯅꯦꯕ꯫ ꯁꯤꯔ NSSꯇ ꯅꯠꯇ꯭ꯔꯒꯅ ꯁ꯭ꯄꯣꯔꯠꯁꯇ ꯑꯃ ꯌꯥꯎꯒꯗꯧꯅꯦꯅ꯫ ꯑꯗꯨꯕꯨ ꯑꯩꯒꯤ ꯊꯥꯔꯠ ꯏꯌꯥꯔ ꯌꯧꯔꯛꯄ ꯃꯇꯝꯗ, ꯐꯤꯐ ꯁꯦꯃꯤꯁꯇꯔ ꯇꯧꯕ ꯃꯇꯝꯗ ꯅꯈꯣꯏ ꯍꯧꯖꯤꯛꯁꯦ ꯑꯗꯒꯤꯁꯨ ꯑꯇꯩ ꯀꯔꯤꯝ ꯇꯧꯗꯕ ꯄꯔꯤꯈꯥ ꯄꯥꯁ ꯁꯨꯡꯇꯧ꯫ ꯑꯗꯨꯒ ꯆꯠꯁꯤꯜꯂꯀꯥꯟꯗ ꯑꯥꯗ ꯊꯧꯕꯥꯜ ꯁꯦꯡꯉꯅ ꯁꯦꯡꯉꯁꯨ ꯆꯠꯁꯤꯜꯂꯀꯥꯟꯗ ꯂꯩꯕꯥꯛ ꯄꯥꯏꯔ ꯐꯝ ꯂꯩꯔꯕ ꯃꯥꯔꯛ ꯄꯤꯔꯛꯑꯣꯏ꯫ ꯑꯦꯛꯖꯥꯝ ꯑꯃ ꯍꯟꯗꯛꯇꯤ ꯀꯝꯄꯜꯁꯔꯤ ꯑꯣꯏꯔꯦ꯫